ꯌꯨꯠ ꯍꯥꯏꯕꯁꯤꯅ ꯄꯨꯝꯅꯃꯛꯀꯤ ꯁꯣꯁꯥꯏꯇꯤ ꯑꯁꯤꯒꯤ ꯕꯦꯛꯕꯣꯟꯅꯤ ꯑꯃꯁꯨꯡ ꯃꯁꯤꯅ ꯅꯦꯁꯟ ꯑꯁꯤꯒꯤ ꯐ꯭ꯌꯨꯆꯔꯒꯤꯗꯃꯛꯇ ꯐꯥꯎꯟꯗꯦꯁꯟ ꯑꯃꯅꯤ ꯍꯥꯏꯕꯁꯤ ꯌꯥꯝꯅ ꯃꯌꯦꯛ ꯂꯥꯔꯕ ꯍꯥꯏꯅꯔꯤꯕ ꯑꯃꯅꯤ꯫ ꯃꯁꯤꯃꯛꯅꯤ ꯉꯁꯤ ꯃꯅꯤꯄꯨꯔꯒꯤ ꯌꯨꯠꯅ, ꯃꯅꯤꯄꯨꯔꯒꯤ ꯅꯍꯥꯁꯤꯡꯅ ꯉꯁꯤ ꯍꯤꯔꯝ ꯈꯨꯗꯤꯡꯃꯛꯇ ꯁꯣꯛꯆꯤꯜꯂꯕ ꯃꯅꯤꯄꯨꯔꯒꯤ ꯑꯁꯤꯒꯨꯝꯂꯕ ꯑꯋꯥꯔꯕ, ꯑꯟꯔꯦꯁ ꯑꯣꯏꯔꯕ ꯌꯨꯠꯁꯤꯡ, ꯀꯉꯥꯎꯅꯔꯕ, ꯃꯅꯤꯄꯨꯔꯗ ꯂꯩꯉꯥꯛꯀꯤ ꯃꯃꯤ ꯂꯩꯇ꯭ꯔꯕ ꯂꯝꯗꯝ ꯑꯁꯤꯗ ꯉꯁꯤ ꯅꯣꯡꯃ ꯀꯥꯡꯗꯅ ꯃꯤꯁꯤ ꯃꯤꯅꯥ ꯊꯣꯛꯏꯕ, ꯍꯤꯔꯝ ꯈꯨꯗꯤꯡꯃꯛꯇ ꯌꯦꯡꯉꯨ ꯌꯦꯡꯉꯨꯕꯗ ꯑꯋꯥꯠꯄꯗꯅ ꯊꯜꯂꯕ ꯑꯁꯤꯒꯨꯝꯕ ꯇꯥꯟꯖꯥ ꯑꯁꯤꯗ ꯃꯅꯤꯄꯨꯔꯒꯤ ꯌꯨꯠꯀꯤ ꯀꯟꯚꯦꯟꯁꯟ ꯑꯁꯤꯅ ꯉꯁꯤ ꯑꯆꯧꯕ ꯀꯥꯟꯅꯕ ꯑꯃꯁꯨꯡ ꯋꯥꯈꯜꯂꯣꯟ, ꯑꯥꯏꯗꯤꯌꯥ ꯈꯔꯗꯤ ꯄꯤꯕ ꯉꯝꯒꯅꯤ ꯍꯥꯏꯕꯁꯤ ꯑꯩꯅ ꯑꯆꯧꯕ ꯑꯥꯁꯥ ꯇꯧꯏ꯫ ꯉꯁꯤ ꯁꯥꯟꯇꯤꯒꯤꯗꯃꯛ, ꯆꯥꯎꯈꯠ ꯊꯧꯔꯥꯡꯒꯤꯗꯃꯛ, ꯑꯩꯈꯣꯏ ꯃꯤꯄꯨꯝ ꯈꯨꯗꯤꯡꯃꯛꯀꯤ ꯐ꯭ꯌꯨꯆꯔꯗ ꯑꯐꯕ ꯌꯥꯏꯐꯕ ꯑꯃ ꯑꯣꯏꯅꯅꯕꯒꯤꯗꯃꯛꯇ ꯉꯁꯤ ꯈꯟꯕ ꯍꯧꯕꯒꯤ ꯃꯇꯝ ꯑꯗꯨ ꯂꯥꯛꯑꯦ, ꯑꯩꯈꯣꯏꯒꯤ ꯃꯥꯡꯗ ꯇꯥꯗꯨꯅ ꯂꯩꯔꯦ꯫ ꯃꯔꯝ ꯑꯁꯤꯅꯅꯤ ꯉꯁꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯁꯤꯒꯨꯝꯕ ꯁ꯭ꯇꯦꯠ ꯂꯦꯚꯦꯜꯒꯤ ꯌꯨꯠ ꯀꯟꯚꯦꯟꯁꯟ ꯑꯁꯤꯗ ꯌꯨꯠ ꯚꯤꯖꯟ 2030 ꯍꯥꯏꯗꯅ ꯑꯩꯈꯣꯏꯅ ꯋꯥꯐꯝ ꯈꯔ ꯃꯤꯌꯥꯝꯗ ꯔꯤꯂꯤꯁ ꯇꯧꯖꯔꯤꯕ, ꯃꯤꯌꯥꯝꯗ ꯈꯪꯍꯟꯖꯔꯤꯕꯁꯤ, ꯃꯁꯤ ꯅꯍꯥꯁꯤꯡꯗ ꯑꯩꯈꯣꯏꯅ ꯏꯟꯀꯔꯦꯖ ꯇꯧꯖꯕ ꯋꯥꯐꯝ ꯑꯃꯅꯤ꯫ ꯉꯁꯤ ꯂꯩꯔꯤꯕ ꯌꯨꯠꯁꯤꯡꯁꯤꯅ, ꯃꯅꯤꯄꯨꯔꯒꯤ ꯌꯨꯠꯁꯅ ꯑꯍꯣꯡꯕ ꯄꯣꯔꯛꯄ ꯉꯝꯒꯅꯤ꯫ ꯉꯁꯤ ꯅꯍꯥꯁꯤꯡ ꯂꯥꯏꯔꯤꯛ ꯍꯩꯔꯕ, ꯊꯧꯅꯥ ꯂꯩꯔꯕ, ꯏꯅꯔꯖꯦꯇꯤꯛ ꯑꯣꯏꯕ, ꯚꯥꯏꯕ꯭ꯔꯦꯟꯠ ꯑꯣꯏꯕ ꯌꯨꯠ ꯂꯤꯗꯔꯁꯤꯡ ꯃꯌꯥꯝ, ꯑꯥꯎꯠꯁꯥꯏꯠ ꯅꯣꯂꯦꯖ, ꯇꯣꯉꯥꯟ ꯇꯣꯉꯥꯟꯕ ꯁꯥꯏꯟꯁꯀꯤ ꯋꯥꯈꯜꯂꯣꯟ, ꯑꯗꯒꯤ ꯔꯥꯖꯅꯤꯇꯤꯒꯤ ꯋꯥꯈꯜꯂꯣꯟ, ꯇꯣꯉꯥꯟ ꯇꯣꯉꯥꯟꯕ ꯂꯤꯗꯔꯁ, ꯌꯨꯠꯁ ꯃꯌꯥꯝ, ꯑꯦꯖꯨꯀꯦꯇꯦꯗ ꯌꯨꯠꯁ, ꯑꯥꯏꯗꯤꯌꯥꯁ ꯃꯌꯥꯝꯁꯤꯡ ꯑꯁꯤꯅ ꯉꯁꯤ ꯃꯅꯤꯄꯨꯔꯗ ꯑꯍꯣꯡꯕ ꯄꯨꯔꯛꯄ ꯉꯝꯒꯅꯤ ꯍꯥꯏꯕꯁꯤ ꯑꯆꯦꯠꯄ ꯊꯥꯖꯕ ꯑꯃ ꯂꯩ꯫ ꯃꯔꯝ ꯑꯁꯤꯅ ꯉꯁꯤꯒꯤ ꯅꯍꯥꯔꯣꯜꯁꯤꯡꯅ ꯕꯤ ꯑꯦ ꯆꯦꯟꯖ ꯃꯦꯀꯔ, ꯅꯍꯥꯁꯤꯡꯅ ꯑꯍꯣꯡꯕ ꯄꯨꯔꯛꯄꯁꯤ ꯑꯣꯏꯕꯤꯌꯨ꯫ ꯃꯁꯤ ꯇꯉꯥꯏꯐꯗꯕꯅꯤ꯫ ꯅꯍꯥꯁꯤꯡꯒꯤ ꯀꯔꯤꯒꯤꯗꯃꯛꯇ ꯅꯍꯥꯁꯤꯡꯅ ꯑꯍꯣꯡꯕ ꯄꯨꯔꯛꯄ ꯉꯝꯒꯗꯧꯔꯤꯕꯅꯣ ꯍꯥꯏꯔꯕꯗꯤ ꯃꯤꯌꯥꯝꯅ ꯈꯪꯉꯤ꯫ ꯑꯩꯅ ꯊꯝꯖꯔꯤ, ꯑꯃꯟꯕ ꯁꯤꯁꯇꯦꯝ, ꯆꯠꯅꯕꯗ ꯀꯥꯟꯅꯔꯔꯣꯏꯗꯕ ꯁꯤꯁꯇꯦꯝ, ꯑꯥꯎꯠꯗꯦꯇꯦꯠ ꯁꯤꯁꯇꯦꯝ, ꯉꯁꯤ ꯂꯩꯔꯤꯕ ꯃꯅꯤꯄꯨꯔꯒꯤ ꯗꯤꯄꯥꯔꯠꯃꯦꯟ ꯈꯨꯗꯤꯡꯃꯛꯇ ꯂꯩꯔꯤꯕ ꯔꯥꯖꯅꯤꯇꯤꯒꯤ ꯁꯤꯁꯇꯦꯝꯗ, ꯒꯚꯔꯅꯦꯟꯁꯀꯤ ꯁꯤꯁꯇꯦꯝꯗ, ꯂꯣ ꯑꯦꯟ ꯑꯣꯔꯗꯔꯒꯤ ꯁꯤꯁꯇꯦꯝꯗ ꯂꯩꯔꯤꯕ ꯃꯌꯥꯝ, ꯅꯍꯥꯁꯤꯡ ꯊꯕꯛ ꯐꯪꯗꯕꯒꯤ ꯑꯋꯥꯕ, ꯏꯟꯏꯀ꯭ꯋꯦꯂꯤꯇꯤ, ꯃꯤꯑꯣꯏ ꯑꯃꯒ ꯃꯤꯑꯣꯏ ꯑꯃꯒ, ꯌꯨꯠ ꯑꯃꯒ ꯌꯨꯠ ꯑꯃꯒ ꯉꯁꯤ ꯀꯣꯟꯁꯇꯤꯇ꯭ꯌꯨꯁꯟꯗ ꯄꯤꯕꯗꯗꯤ ꯆꯞ ꯃꯥꯟꯅꯒꯗꯕꯅꯤ ꯍꯥꯏ, but that is not there among the youths of Manipur. ꯉꯁꯤ ꯅꯍꯥꯁꯤꯡꯗ ꯑꯃꯒ ꯑꯃꯒ ꯃꯥꯟꯅꯕ ꯉꯝꯗ꯭ꯔꯤ꯫ ꯈꯨꯗꯣꯡꯆꯥꯕ ꯈꯔꯈꯛꯅ ꯈꯨꯗꯣꯡꯆꯥꯕ ꯍꯦꯟꯅ ꯐꯪꯉꯤ, ꯋꯥꯕ ꯃꯌꯥꯝꯅ ꯑꯗꯨꯝ ꯋꯥꯗꯨꯅ ꯂꯩ꯫ Poor become the poorer, rich become the richer. This is the present system in Manipur. That is why the old system should be rooted out. ꯃꯔꯝ ꯑꯗꯨꯅ ꯃꯁꯤꯒꯤ ꯁꯤꯁꯇꯦꯝꯁꯦ ꯂꯧꯊꯣꯛꯇ꯭ꯔꯤꯕꯈꯩꯗꯤ ꯄꯥꯔꯇꯤ ꯈꯨꯗꯤꯡꯃꯛꯅ, ꯄꯣꯂꯤꯇꯤꯀꯦꯜ ꯄꯥꯔꯇꯤ ꯈꯨꯗꯤꯡꯃꯛꯅ ꯑꯐꯕ ꯑꯃ ꯄꯨꯔꯛꯑꯅꯤ ꯍꯥꯏꯕ ꯉꯝꯃꯣꯏ꯫ That is the youth only. The youth can be the change maker in our state. ꯁꯤꯅꯤ ꯑꯩꯅ ꯍꯥꯏꯖꯅꯤꯡꯉꯤꯁꯤ꯫ ꯃꯔꯝ ꯑꯁꯤꯅ ꯑꯐꯕ ꯒꯚꯔꯅꯦꯟꯁ ꯑꯃꯒꯤꯗꯃꯛ, ꯑꯅꯧꯕ ꯑꯁꯥ ꯑꯃꯒꯤꯗꯃꯛ, ꯃꯤꯄꯨꯝ ꯈꯨꯗꯤꯡꯃꯛ ꯊꯕꯛ ꯄꯤꯕ ꯉꯝꯕ ꯑꯃꯒꯤꯗꯃꯛ ꯅꯍꯥꯁꯤꯡꯅ ꯑꯍꯣꯡꯕ ꯄꯨꯔꯛꯄ ꯍꯥꯏꯕꯁꯤꯅ ꯇꯉꯥꯏ ꯐꯗꯕ ꯃꯤꯄꯨꯝ ꯈꯨꯗꯤꯡꯃꯛꯀꯤ ꯋꯥꯔꯦꯞ ꯑꯣꯏꯒꯗꯕꯅꯤ꯫ Youth as peace ambassador. ꯉꯁꯤꯗꯤ ꯅꯍꯥꯁꯤꯡꯅ ꯁꯥꯟꯇꯤ ꯄꯨꯔꯛꯅꯕ ꯍꯣꯠꯅꯕꯗ ꯃꯍꯥꯛ ꯂꯩꯔꯤꯕ ꯃꯤꯄꯨꯝ ꯈꯨꯗꯤꯡꯃꯛꯇ ꯂꯩꯔꯤꯕ ꯃꯥꯒꯤ ꯊꯧꯅꯥ, ꯏꯅꯔꯖꯤ, ꯚꯥꯏꯕ꯭ꯔꯦꯟꯠ ꯑꯥꯏꯗꯤꯌꯥꯁ, ꯊꯣꯠꯁ ꯃꯌꯥꯝꯁꯤꯡ ꯑꯗꯨꯅ ꯉꯁꯤꯗꯤ ꯁꯥꯟꯇꯤꯒꯤꯗꯃꯛ, ꯌꯨꯅꯤꯇꯤꯒꯤꯗꯃꯛ꯫ As we know, Manipur is a mixed religion, is a mixed community. ꯉꯁꯤ ꯂꯩꯔꯤꯕ ꯃꯅꯤꯄꯨꯔꯗ ꯀꯝꯃꯨꯅꯤꯇꯤ ꯈꯨꯗꯤꯡꯃꯛꯅ ꯃꯤꯛꯁ ꯇꯧꯔꯒ ꯁꯦꯝꯕ ꯀꯝꯃꯨꯅꯤꯇꯤꯁꯤꯗ ꯑꯩꯈꯣꯏꯅ ꯅꯍꯥꯁꯤꯡ, ꯊꯧꯅꯥ ꯂꯩꯔꯕ, ꯂꯥꯏꯔꯤꯛ ꯍꯩꯔꯕ, ꯒ꯭ꯌꯥꯟ ꯂꯩꯔꯕ, ꯃꯥꯒꯤ ꯊꯃꯣꯏ ꯏꯆꯝ ꯆꯝꯕ ꯋꯥꯏꯠ ꯄꯦꯄꯔ, ꯃꯆꯨ ꯁꯪꯗ꯭ꯔꯤꯕ ꯊꯃꯣꯏ ꯑꯗꯨꯗ, ꯋꯥꯈꯜ ꯑꯗꯨꯗ, ꯃꯗꯨꯒꯤ ꯊꯧꯅꯥ ꯑꯗꯨꯅ ꯉꯁꯤ ꯁꯥꯟꯇꯤꯒꯤ ꯃꯤꯁꯟ ꯁꯟꯗꯣꯛꯑꯕꯗꯤ ꯁꯣꯏꯗꯅ youth can be peace ambassador꯫ ꯁꯣꯏꯗꯅ ꯑꯗꯨꯒꯨꯝꯕ ꯌꯨꯠꯅ ꯁꯥꯟꯇꯤ ꯁꯟꯗꯣꯛꯄ ꯉꯝꯒꯅꯤ꯫ ꯑꯩꯈꯣꯏꯒꯤ ꯈꯦꯠꯅꯕ ꯃꯌꯥꯝꯒꯤ ꯃꯔꯛ ꯑꯁꯤꯗ ꯅꯍꯥꯟꯅ ꯁꯣꯏꯗꯅ ꯌꯨꯅꯤꯇꯤ ꯄꯨꯔꯛꯄ ꯉꯝꯒꯅꯤ꯫ Youth can bring unity in diversity. That is why I appeal you, you be the ambassador of youth. ꯃꯁꯤꯅꯤ ꯑꯩꯅ ꯑꯄꯤꯜ ꯇꯧꯖꯅꯤꯡꯉꯤꯕ, ꯃꯤꯌꯥꯝꯗ ꯊꯝꯖꯅꯤꯡꯉꯤꯕ꯫ ꯌꯨꯠꯅ ꯉꯁꯤꯗꯤ ꯈꯦꯠꯅꯕ ꯃꯌꯥꯝꯁꯤꯡ ꯁꯤꯒꯤ ꯃꯔꯛꯇ ꯌꯨꯅꯤꯇꯤ ꯑꯣꯏꯅꯅꯕ ꯃꯗꯨꯒꯤ ꯊꯣꯡ ꯑꯗꯨ ꯑꯣꯏꯕꯤꯌꯨ꯫ You become the bridges between the communities, community and the other community. ꯉꯁꯤꯒꯤ ꯂꯩꯔꯤꯕ ꯃꯌꯥꯝꯁꯤꯡ ꯑꯁꯦ ꯌꯨꯠꯅ ꯁꯣꯏꯗꯅ ꯃꯗꯨꯒꯤ ꯕ꯭ꯔꯤꯖ ꯑꯗꯨ ꯑꯣꯏꯕ ꯉꯝꯒꯅꯤ ꯍꯥꯏꯕꯒꯤ ꯑꯩ ꯑꯆꯦꯠꯄ ꯊꯥꯖꯕ ꯊꯝꯃꯤ꯫ ꯉꯁꯤꯒꯤ ꯌꯨꯠ ꯀꯟꯚꯦꯟꯁꯟ ꯑꯁꯤꯅ ꯁꯣꯏꯗꯅ ꯃꯤꯌꯥꯝꯗ ꯃꯗꯨꯒꯤ ꯋꯥꯈꯜꯂꯣꯟ, ꯐꯖꯕ, ꯄꯣꯖꯤꯇꯤꯚ ꯑꯣꯏꯕ ꯋꯥꯈꯜꯂꯣꯟ ꯑꯗꯣ ꯄꯤꯕ ꯉꯝꯒꯅꯤ ꯍꯥꯏꯕꯒꯤ ꯑꯩ ꯑꯆꯦꯠꯄ ꯊꯥꯖꯕ ꯊꯝꯃꯤ꯫ ꯑꯍꯨꯝꯁꯨꯕꯗ, ꯌꯨꯠ ꯑꯦꯁ ꯅꯦꯁꯟ ꯕꯤꯜꯗꯔꯁ꯫ ꯉꯁꯤ you are the future of our nation high, you are the pillars of our nations ꯍꯥꯏ꯫ ꯃꯌꯥꯝꯅ ꯍꯥꯏ, ꯂꯤꯗꯔꯁ ꯈꯨꯗꯤꯡꯃꯛꯅ ꯍꯥꯏ, ꯄꯣꯂꯤꯇꯤꯁꯤꯌꯥꯟꯁꯤꯡꯅ ꯍꯥꯏ, ꯁꯣꯁꯤꯌꯦꯜ ꯋꯥꯔꯀꯔꯁꯤꯡꯅ ꯍꯥꯏ, ꯂꯥꯏꯔꯤꯛ ꯍꯩꯔꯕꯁꯤꯡꯅ ꯍꯥꯏ, ꯑꯗꯨꯕꯨ ꯊꯕꯛ ꯑꯣꯏꯅꯗꯤ ꯏꯇꯧ ꯇꯧꯗꯦ꯫ ꯃꯔꯝ ꯑꯁꯤꯅ ꯉꯁꯤ ꯍꯌꯦꯡꯒꯤ ꯃꯅꯤꯄꯨꯔ, ꯍꯌꯦꯡꯒꯤ ꯚꯥꯔꯠ, ꯇꯨꯃꯣꯔꯣꯁ ꯏꯟꯗꯤꯌꯥ, ꯇꯨꯃꯣꯔꯣꯁ ꯃꯅꯤꯄꯨꯔ꯫ ꯉꯁꯤ ꯂꯩꯕꯥꯛ ꯑꯁꯤ ꯁꯦꯝꯒꯠꯅꯕ ꯍꯣꯠꯅꯕꯗ ꯅꯍꯥꯁꯤꯡꯅ ꯑꯣꯏꯒꯗꯕꯅꯤ ꯍꯥꯏꯕꯁꯤ ꯑꯩꯒꯤ ꯑꯆꯦꯠꯄ ꯊꯥꯖꯕ ꯊꯝꯃꯤ꯫ ꯉꯁꯤꯒꯤ ꯑꯩꯈꯣꯏꯒꯤ ꯏꯟꯇꯤꯒ꯭ꯔꯤꯇꯤ, ꯑꯩꯈꯣꯏꯒꯤ ꯌꯨꯅꯤꯇꯤ, ꯑꯩꯈꯣꯏꯒꯤ ꯂꯩꯕꯥꯛ ꯅꯤꯡꯕꯒꯤ ꯋꯥꯈꯜꯂꯣꯟ ꯃꯌꯥꯝꯁꯤꯡ ꯑꯗꯣ ꯌꯨꯠꯁꯤꯡꯗ ꯄꯨꯂꯞ ꯂꯩꯔꯦ ꯍꯥꯏꯔꯀꯥꯟꯗ ꯃꯗꯨ ꯁꯥꯒꯠꯄ, ꯁꯦꯝꯒꯠꯄ, ꯂꯩꯕꯥꯛ ꯁꯦꯝꯒꯠꯄ ꯍꯥꯏꯕꯁꯤ ꯁꯣꯏꯗꯅ ꯉꯝꯒꯅꯤ ꯍꯥꯏꯕꯒꯤ ꯑꯆꯦꯠꯄꯗꯨ ꯑꯩꯅ ꯊꯝꯖꯩ꯫ ꯃꯔꯤꯁꯨꯕ ꯄꯣꯏꯟꯠꯇ ꯑꯩꯅ ꯊꯝꯖꯅꯤꯡꯉꯤ, Youth as digital leaders. ꯉꯁꯤꯗꯤ it's a world of digital. ꯉꯁꯤꯒꯤ ꯒ꯭ꯂꯣꯕꯦꯜꯁꯤ ꯄꯨꯝꯅꯃꯛꯁꯤ ꯃꯅꯤꯄꯨꯔꯒꯤ ꯄꯤꯛꯂꯕ ꯂꯥꯏꯔꯕ ꯀꯟꯇ꯭ꯔꯤ, ꯂꯥꯏꯔꯕ ꯌꯨꯊ ꯑꯁꯤꯅ ꯄ꯭ꯔꯤꯊꯤꯕꯤꯕꯨ ꯄꯨꯝꯅꯃꯛ ꯀꯅꯦꯛ ꯇꯧꯕ ꯉꯝꯃꯤ because of this digital. ꯑꯗꯨꯅꯗꯤ ꯉꯁꯤꯒꯤ ꯑꯁꯤꯒꯨꯝꯕ ꯖꯦꯅꯦꯔꯦꯁꯟ ꯑꯁꯤꯅ ꯇꯦꯛꯅꯣꯂꯣꯖꯤ, ꯀꯝꯃꯨꯅꯤꯀꯦꯁꯟ ꯑꯦꯟ ꯏꯅꯣꯚꯦꯁꯟꯁ ꯃꯌꯥꯝꯁꯤꯡ ꯑꯁꯦ, ꯃꯁꯤ ꯄꯨꯝꯅꯃꯛ ꯑꯩꯈꯣꯏꯅ ꯃꯅꯤꯄꯨꯔꯒꯤ ꯅꯍꯥꯔꯣꯜ ꯈꯨꯗꯤꯡꯃꯛ ꯏꯝꯄꯥꯋꯔ ꯇꯧꯕ ꯇꯥꯏ꯫ Startups, e-commerce, digital governance and education reforms ꯄꯨꯝꯅꯃꯛꯁꯤ ꯑꯩꯈꯣꯏꯒꯤ ꯅꯍꯥꯁꯤꯡ, ꯃꯅꯤꯄꯨꯔꯒꯤ ꯅꯍꯥꯁꯤꯡ ꯑꯁꯤꯅ ꯃꯁꯤꯒꯤ ꯋꯥꯔꯜ ꯑꯁꯤꯗ ꯆꯪꯕ ꯇꯥꯏ꯫ ꯕꯠ ꯉꯁꯤꯗꯤ ꯑꯁꯤꯒꯨꯝꯂꯕ ꯗꯤꯖꯤꯇꯦꯜ ꯋꯥꯔꯜ, ꯗꯤꯖꯤꯇꯦꯜ ꯏꯟꯗꯤꯌꯥ ꯍꯥꯏꯗꯅ ꯂꯥꯛꯏꯕ ꯖꯦꯅꯦꯔꯦꯁꯟ ꯑꯁꯤꯗ ꯂꯩꯕꯥꯛ ꯁꯦꯝꯒꯠꯄꯒꯤ ꯋꯥꯈꯜ ꯅꯠꯇꯕ negative, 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 negative contribution to the digital. ꯃꯤꯄꯨꯝ ꯈꯨꯗꯤꯡꯃꯛꯀꯤ ꯂꯥꯏꯔꯤꯛ ꯍꯩꯔꯕ, ꯅꯝꯕ ꯍꯩꯔꯕ, ꯒ꯭ꯌꯥꯟ ꯂꯧꯁꯤꯡ ꯍꯩꯔꯕ ꯁ꯭ꯃꯥꯔꯠ ꯐꯣꯟ ꯉꯁꯤꯅ ꯑꯣꯟꯅ ꯇꯩꯅ ꯆꯠꯈꯤꯗꯨꯅ ꯃꯅꯤꯄꯨꯔꯗ ꯗꯤꯁꯤꯄ꯭ꯂꯤꯟ ꯌꯥꯎꯗꯕ, ꯃꯤ ꯑꯃꯒꯤ ꯆꯩꯅꯅꯕꯒꯤꯗ ꯔꯦꯝꯗ ꯂꯩꯔꯕ ꯇꯤꯝ ꯑꯃ, ꯇꯤꯝ ꯑꯞ ꯁꯦꯝꯒꯠꯂꯦ ꯍꯥꯏꯔꯀꯥꯟꯗ ꯇꯧꯔꯤꯕ ꯋꯟꯗꯔꯐꯨꯜ, ꯃꯁꯤ ꯂꯥꯏꯕꯛ ꯊꯤꯕꯅꯤ꯫ ꯉꯁꯤ ꯑꯩꯈꯣꯏ ꯆꯥꯎꯈꯠꯇꯕ ꯌꯥꯔꯣꯏ, ꯃꯤꯄꯨꯝ ꯈꯨꯗꯤꯡꯃꯛꯀꯤ ꯆꯟꯅꯐꯝ ꯂꯩꯇꯕ ꯌꯥꯔꯣꯏ꯫ ꯃꯔꯝ ꯑꯁꯤꯅ ꯑꯁꯤꯒꯨꯝꯕ ꯑꯅꯧꯕ ꯖꯦꯅꯦꯔꯦꯁꯟ ꯑꯁꯦ ꯃꯁꯤ ꯄꯣꯖꯤꯇꯤꯚ ꯑꯣꯏꯅ ꯆꯠꯄ, ꯑꯩꯈꯣꯏ ꯄꯨꯝꯅꯃꯛ ꯅꯍꯥꯁꯤꯡ, ꯃꯅꯤꯄꯨꯔꯒꯤ ꯅꯍꯥꯁꯤꯡ, ꯗꯤꯖꯤꯇꯦꯜ ꯂꯤꯗꯔꯁ ꯍꯥꯏꯔꯀꯥꯟꯗ ꯅꯦꯒꯦꯇꯤꯚ ꯑꯣꯏꯔꯣꯏꯁꯤ꯫ ꯑꯩꯈꯣꯏ ꯑꯗꯨꯒꯨꯝꯕ ꯑꯐꯕ ꯁ꯭ꯇꯦꯞ ꯑꯃꯗ ꯐꯣꯔꯋꯥꯔꯗ ꯇꯧꯁꯤ, ꯊꯥꯡꯖꯟꯁꯤ, ꯁ꯭ꯇꯦꯞ ꯏꯟ ꯇꯧꯁꯤ ꯍꯥꯏꯕꯁꯤ ꯑꯩꯅ ꯉꯁꯤꯒꯤ ꯌꯨꯊ ꯀꯟꯚꯦꯟꯁꯟ ꯑꯁꯤꯗ ꯅꯍꯥ ꯈꯨꯗꯤꯡꯃꯛꯇ ꯑꯩꯅ ꯔꯤꯀ꯭ꯋꯦꯁ ꯇꯧꯖꯔꯤ, ꯑꯄꯤꯜ ꯇꯧꯖꯔꯤ꯫ ꯉꯁꯤꯗꯤ ꯑꯁꯤꯒꯨꯝꯕ ꯗꯤꯖꯤꯇꯦꯜ ꯋꯥꯔꯜ, ꯗꯤꯖꯤꯇꯦꯜ ꯀꯅꯦꯛꯁꯟ ꯑꯁꯤꯅ ꯂꯣꯀꯦꯜꯒꯤ ꯃꯆꯥ ꯃꯆꯥ ꯃꯌꯥꯝꯁꯤꯡꯁꯤ ꯄ꯭ꯔꯤꯊꯤꯕꯤꯒ ꯀꯅꯦꯛ ꯇꯧꯕ ꯉꯝꯃꯕ ꯇꯥꯟꯖꯥ ꯑꯁꯤꯗ Future of Manipur, the Vision of Manipur 2030. We can. ꯁꯣꯏꯗꯅ ꯉꯝꯒꯅꯤ꯫ ꯉꯝꯕꯒꯤ ꯈꯨꯗꯣꯡꯆꯥꯕ ꯑꯗꯣ ꯑꯩꯈꯣꯏꯒꯤ ꯃꯔꯛꯇ ꯂꯩꯔꯦ꯫ ꯁꯣꯏꯗꯅ ꯉꯝꯒꯅꯤ ꯍꯥꯏꯕꯁꯤ ꯑꯆꯦꯠꯄ ꯊꯥꯖꯕ ꯊꯝꯕꯤꯌꯨ꯫ With this help of digital connection, ꯁꯣꯏꯗꯅ ꯉꯝꯒꯅꯤ꯫ ꯀꯔꯤꯒꯤ ꯉꯝꯃꯣꯏ? ꯈꯪꯗꯕ ꯃꯤꯅ ꯉꯝꯃꯣꯏ ꯍꯥꯏꯅ ꯈꯜꯂꯝꯕ ꯌꯥꯏ꯫ ꯑꯈꯪꯕꯅꯗꯤ ꯉꯝꯒꯅꯤ ꯍꯥꯏꯕꯁꯤꯒꯤ ꯑꯆꯦꯠꯄ ꯊꯥꯖꯕꯁꯦ, I do believe it. ꯃꯔꯝ ꯑꯁꯤꯅ ꯉꯁꯤ ꯑꯁꯤꯒꯨꯝꯕ ꯌꯥꯝꯅ ꯑꯅꯧꯕ ꯖꯦꯅꯦꯔꯦꯁꯟ ꯑꯁꯤ ꯃꯁꯤ ꯏꯐꯦꯛꯇꯤꯚꯂꯤ, ꯄꯣꯖꯤꯇꯤꯚꯂꯤ ꯃꯅꯤꯄꯨꯔꯒꯤ ꯅꯍꯥꯁꯤꯡꯅ ꯁꯤꯖꯤꯟꯅꯕꯁꯤ ꯇꯉꯥꯏꯐꯗꯕ ꯂꯩꯔꯦ ꯍꯥꯏꯕꯁꯤ ꯑꯩꯅ ꯊꯝꯖꯅꯤꯡꯉꯤ꯫ ꯂꯣꯏꯅꯅ ꯉꯁꯤꯒꯤ Youth in Politics and Democracy, ꯉꯁꯤꯗꯤ ꯅꯍꯥꯁꯤꯡ ꯄꯥꯔꯇꯤꯒꯤ ꯄꯣꯂꯤꯇꯤꯛꯁꯇ, ꯂꯩꯕꯥꯛ ꯁꯦꯝꯕꯗ, ꯂꯩꯕꯥꯛꯀꯤ ꯑꯦꯗꯃꯤꯅꯤꯁꯇ꯭ꯔꯦꯁꯟꯗ, ꯒꯚꯔꯅꯦꯟꯁꯀꯤ ꯑꯦꯗꯃꯤꯅꯤꯁꯇ꯭ꯔꯦꯁꯟꯗ ꯄꯥꯔꯇꯤꯁꯤꯄꯦꯁꯟꯁꯤ ꯑꯗꯨꯛꯀꯤ ꯃꯇꯤꯛ ꯀꯟꯈꯠꯂꯛꯏ꯫ Like in our political party, Congress Party, ꯉꯁꯤꯗꯤ we have our Youth Congress Committee, NSUI team, ꯑꯗꯒꯤ ꯅꯨꯄꯤꯁꯤꯡꯒꯤ ꯇꯤꯝ꯫ ꯃꯔꯝ ꯑꯁꯤꯅ ꯅꯍꯥꯁꯤꯡꯅ ꯉꯁꯤꯗꯤ local governance, policy making, elections, civic, ꯇꯣꯉꯥꯟ ꯇꯣꯉꯥꯟꯕ ꯏꯅꯤꯁꯤꯌꯦꯇꯤꯚ ꯁꯤ ꯃꯌꯥꯝꯁꯤꯡꯁꯤ ꯇꯧꯗꯅ ꯗꯦꯃꯣꯀ꯭ꯔꯦꯁꯤꯒꯤ ꯃꯄꯥꯡꯒꯜ ꯀꯟꯈꯠꯍꯜꯂꯤ꯫ ꯃꯔꯝ ꯑꯁꯤꯅ participation of the youngsters, youths in politics ꯃꯁꯤ ꯑꯩꯈꯣꯏꯅ ꯏꯟꯀꯔꯦꯖ ꯇꯧꯔꯤ꯫ ꯃꯔꯝ ꯑꯁꯤꯅ ꯃꯁꯤ ꯑꯐꯕ ꯂꯥꯏꯟ ꯄꯨꯝꯅꯃꯛꯇ ꯄꯣꯂꯤꯇꯤꯀꯦꯜ ꯄꯥꯔꯇꯤ ꯈꯨꯗꯤꯡꯃꯛꯀꯤ, ꯑꯩꯈꯣꯏꯒꯤ ꯄꯥꯔꯇꯤ ꯈꯨꯗꯤꯡꯃꯛꯀꯤ ꯅꯍꯥꯁꯤꯡꯒꯤ ꯑꯁꯤꯒꯨꯝꯕ ꯄꯣꯖꯤꯇꯤꯚ ꯂꯥꯏꯟ ꯃꯌꯥꯝ ꯆꯠꯄꯅ ꯉꯁꯤꯗꯤ ꯃꯅꯤꯄꯨꯔꯗ ꯑꯍꯣꯡꯕ ꯑꯃ ꯁꯣꯏꯗꯅ 2030ꯗ ꯄꯨꯔꯛꯄ ꯉꯝꯒꯅꯤ ꯍꯥꯏꯕꯁꯤꯒꯤ ꯑꯆꯦꯠꯄ ꯊꯥꯖꯕ ꯑꯩꯈꯣꯏꯅ ꯂꯩꯔꯤ꯫ ꯂꯣꯏꯅꯅ ꯉꯁꯤꯗꯤ ꯑꯁꯤꯒꯨꯝꯂꯕ ꯅꯍꯥꯁꯤꯡꯒꯤ ꯏꯟꯚꯣꯜꯚꯃꯦꯟ, ꯅꯍꯥꯁꯤꯡꯒꯤ ꯄꯥꯔꯇꯤꯁꯤꯄꯦꯁꯟ, ꯔꯥꯖꯅꯤꯇꯤꯗ, ꯗꯦꯃꯣꯀ꯭ꯔꯦꯁꯤꯗ, ꯑꯗꯒꯤ ꯉꯁꯤ to protect our constitutions, ꯃꯁꯤꯗ ꯑꯩꯈꯣꯏꯅ ꯀꯔꯞꯁꯟ, ꯑꯁꯤꯒꯨꯝꯕ ꯇꯣꯉꯥꯟ ꯇꯣꯉꯥꯟꯕ ꯑꯣꯄꯔꯦꯁꯟ ꯃꯌꯥꯝꯁꯤꯡ ꯑꯁꯦ ꯑꯩꯈꯣꯏꯅ ꯊꯦꯡꯅꯅꯕꯒꯤꯗꯃꯛꯇ ꯔꯥꯖꯅꯤꯇꯤꯗ ꯌꯥꯎꯔꯀꯥꯟꯗ ꯍꯣꯠꯅꯕ ꯍꯥꯏꯕꯁꯤ ꯑꯩꯈꯣꯏꯒꯤ ꯇꯉꯥꯏꯐꯗꯕ ꯃꯇꯝꯗꯨ ꯂꯥꯛꯏ꯫ ꯂꯣꯏꯅꯅ ꯌꯨꯊ ꯑꯦꯟ ꯏꯟꯚꯥꯏꯔꯟꯃꯦꯟ, ꯉꯁꯤ ꯑꯩꯈꯣꯏꯒꯤ ꯑꯀꯣꯏꯕꯗ ꯂꯩꯔꯤꯕ ꯃꯍꯧꯁꯥꯒꯤ ꯈꯨꯠꯁꯦꯝ ꯃꯌꯥꯝꯁꯤꯡꯁꯤ ꯉꯥꯛ ꯁꯦꯟꯕꯒꯤ ꯃꯇꯝ ꯑꯗꯨ ꯑꯩꯈꯣꯏ ꯌꯧꯏ꯫ ꯉꯁꯤꯗꯤ ꯏꯟꯚꯥꯏꯔꯟꯃꯦꯟꯠꯀꯤ ꯄ꯭ꯔꯣꯇꯦꯛꯁꯟ, ꯒ꯭ꯔꯤꯟ ꯀꯦꯝꯄꯦꯟꯁ, ꯑꯗꯒꯤ waste management, tree plantation and the other climate awareness movementꯁꯤ ꯅꯍꯥꯁꯤꯡ ꯃꯔꯛꯇꯒꯤ ꯑꯩꯈꯣꯏ ꯂꯤꯗ ꯇꯧꯕ ꯇꯥꯏ, ꯌꯥꯎꯕ ꯇꯥꯏ꯫ ꯃꯁꯤꯒꯤ ꯇꯉꯥꯏ ꯐꯖꯕꯁꯤ ꯂꯩ꯫ ꯉꯁꯤꯒꯤ ꯌꯨꯠ ꯀꯟꯚꯦꯟꯁꯟ ꯑꯁꯤꯅ ꯑꯆꯧꯕ ꯃꯦꯁꯦꯖ ꯑꯃ ꯃꯤꯌꯥꯝꯗ ꯄꯤꯕ ꯉꯝꯕ ꯑꯣꯏꯁꯅꯨ꯫ ꯂꯣꯏꯅꯅ ꯉꯁꯤꯒꯤ ꯌꯨꯠ ꯑꯦꯁ ꯏꯅꯔꯖꯦꯇꯤꯛ ꯂꯤꯗꯔꯁ, ꯉꯁꯤꯗꯤ ꯁꯣꯁꯥꯏꯇꯤ ꯑꯁꯤ ꯅꯧꯅ ꯁꯦꯝꯒꯠꯄ ꯃꯇꯝꯗ ꯑꯃꯁꯨꯡ ꯑꯁꯣꯟꯕ, ꯑꯁꯣꯏꯕ ꯄꯥꯔꯠꯁꯤꯡ ꯑꯗꯣ ꯅꯍꯥꯁꯤꯡꯅ ꯑꯆꯧꯕ ꯔꯣꯜ ꯂꯧꯕꯤꯗꯨꯅ ꯁꯣꯏꯗꯅ ꯑꯩꯈꯣꯏ ꯏꯅꯔꯖꯦꯇꯤꯛ ꯂꯤꯗꯔꯁ, ꯌꯨꯠ ꯃꯌꯥꯝꯁꯤꯡ ꯑꯁꯤꯅ ꯉꯁꯤ ꯃꯅꯤꯄꯨꯔꯁꯦ ꯑꯑꯣꯟꯕ ꯄꯨꯔꯛꯄ ꯉꯝꯒꯅꯤ ꯍꯥꯏꯕꯒꯤ ꯑꯩꯅ ꯑꯆꯦꯠꯄ ꯊꯥꯖꯕ ꯊꯝꯃꯤ꯫ ꯂꯣꯏꯅꯅ youth and the economic development, ꯉꯁꯤꯗꯤ ꯌꯥꯝꯃꯕ ꯃꯅꯤꯄꯨꯔꯒꯤ ꯌꯨꯠ ꯐꯣꯔꯁ, ꯆꯤꯡꯒꯤ ꯇꯝꯒꯤ ꯈꯦꯠꯅꯕ ꯂꯩꯇꯅ, ꯀꯝꯃꯨꯅꯤꯇꯤꯒꯤ ꯈꯦꯠꯅꯕ ꯂꯩꯇꯅ, ꯉꯁꯤ ꯌꯨꯠ ꯐꯣꯔꯁ ꯑꯁꯤꯒꯨꯝꯕ ꯌꯨꯠꯀꯤ ꯃꯤꯌꯥꯝ ꯃꯌꯥꯝꯁꯤꯡ ꯑꯁꯤꯅ ꯏꯅꯣꯚꯦꯇꯔꯁ, ꯏꯟꯇꯔꯄ꯭ꯔꯦꯅꯔꯁ, ꯇꯣꯉꯥꯟ ꯇꯣꯉꯥꯟꯕ ꯂꯩꯔꯤꯕ ꯃꯌꯥꯝꯁꯤꯡꯁꯤꯅ ꯑꯩꯈꯣꯏꯒꯤ ꯃꯅꯤꯄꯨꯔꯒꯤ ꯏꯀꯣꯅꯣꯃꯤ ꯑꯁꯤ ꯁꯦꯝꯒꯠꯄꯒꯤ ꯃꯇꯝ ꯑꯗꯨ ꯌꯧꯔꯦ꯫ ꯑꯩꯈꯣꯏꯅ ꯅꯍꯥ ꯃꯌꯥꯝ ꯑꯃꯅꯤ, ꯅꯍꯥ ꯂꯤꯗꯔ ꯃꯌꯥꯝ ꯑꯃ ꯂꯩꯔꯦ, ꯂꯥꯏꯔꯤꯛ ꯍꯩꯕ ꯃꯌꯥꯝ ꯑꯃ ꯂꯩꯔꯦ, ꯇꯣꯉꯥꯟ ꯇꯣꯉꯥꯟꯕ ꯄ꯭ꯔꯣꯐꯦꯁꯅꯦꯜ ꯗꯤꯒ꯭ꯔꯤ, MA, ꯇꯣꯉꯥꯟ ꯇꯣꯉꯥꯟꯕ ꯃꯌꯥꯝ ꯑꯃ ꯄꯥꯏꯔꯦ ꯍꯥꯏꯔꯒꯅ ꯃꯤꯑꯣꯏ ꯈꯔ ꯈꯛꯇꯗ ꯗꯤꯄꯦꯟ ꯇꯧꯔꯒ ꯂꯩꯕ ꯌꯥꯔꯣꯏ꯫ That is not the time. Everybody need to come out and participate and need to do from ourselves, from yourself. ꯃꯁꯤꯅꯤ ꯉꯁꯤ ꯅꯍꯥꯁꯤꯡꯒꯤ ꯇꯉꯥꯏꯐꯗꯕ ꯂꯥꯛꯏꯕꯁꯦ꯫ ꯃꯁꯤꯅ ꯃꯔꯝ ꯑꯣꯏꯔꯀꯥꯟꯗ ꯑꯩꯈꯣꯏꯒꯤ ꯏꯀꯣꯅꯣꯃꯤ ꯑꯁꯦ ꯁꯣꯏꯗꯅ ꯕ꯭ꯂꯨꯝ ꯇꯧꯕ ꯉꯝꯒꯅꯤ꯫ ꯉꯁꯤ ꯏꯀꯣꯅꯣꯃꯤ ꯂꯩꯇ꯭ꯔꯕ, ꯉꯁꯤ ꯑꯩꯈꯣꯏ ꯍꯧꯖꯤꯛ ꯍꯧꯖꯤꯛꯃꯛ ꯃꯅꯤꯄꯨꯔꯒꯤ ꯒꯣꯔꯃꯦꯟ ꯑꯁꯦ 20,000 ꯀ꯭ꯔꯣꯔ ꯂꯣꯟ, ꯊꯥ ꯑꯃꯗ ꯀꯔꯣꯔ 500ꯃꯨꯛ ꯃꯊꯣꯏ ꯄꯤ꯫ Then what will be the development activities? No, at all. ꯂꯩꯔꯤꯕ ꯍꯧꯖꯤꯛꯀꯤ ꯐꯥꯏꯅꯥꯟꯁꯤꯌꯦꯜ ꯄꯣꯖꯤꯁꯟ ꯑꯁꯤꯅ ꯗꯤꯕꯂꯞꯃꯦꯟ ꯇꯧꯕ ꯍꯥꯏꯕꯒꯤ ꯑꯁꯥ ꯎꯗꯦ꯫ 20,000 ꯀ꯭ꯔꯣꯔ ꯁꯤ ꯇꯣꯉꯥꯟ ꯇꯣꯉꯥꯟꯕ ꯑꯩꯈꯣꯏꯒꯤ ꯑꯣꯄꯟ ꯃꯥꯔꯀꯦꯠ ꯃꯌꯥꯝꯗꯒꯤ ꯄꯩꯁꯥ ꯄꯨꯁꯤꯜꯂꯒ ꯂꯩꯔꯤ꯫ ꯑꯗꯨꯅ ꯑꯩꯈꯣꯏ ꯏꯀꯣꯅꯣꯃꯤ ꯆꯥꯎꯈꯠꯄꯒꯤ ꯑꯁꯥ ꯎꯗꯦ꯫ With this present system of the government, with this present administration of this government, we cannot have any expectation from that. ꯃꯔꯝ ꯑꯗꯨꯅ ꯑꯩꯈꯣꯏ ꯑꯅꯧꯕ ꯃꯅꯤꯄꯨꯔ ꯑꯃ ꯁꯦꯝꯕ ꯍꯥꯏꯕꯁꯦ ꯆꯨꯝꯅꯒꯤ ꯋꯥꯍꯩ ꯅꯠꯇꯦ, ꯊꯕꯛ ꯑꯣꯏꯅ ꯑꯣꯟꯊꯣꯛꯅꯔꯕ ꯀꯂꯦꯛꯇꯤꯞ ꯑꯩꯈꯣꯏꯒꯤ ꯐꯣꯔꯁ ꯑꯃ ꯆꯪꯉꯤ꯫ ꯃꯔꯝ ꯑꯁꯤꯅ ꯑꯩꯈꯣꯏꯒꯤ ꯊꯕꯛ ꯄꯤꯕ ꯌꯥꯅꯅꯕ ꯃꯅꯤꯄꯨꯔꯁꯦ ꯑꯗꯨꯒꯨꯝꯕ ꯅꯨꯡꯉꯥꯏ ꯌꯥꯏꯐꯕ ꯑꯗꯨꯒꯨꯝꯕ ꯍꯕ ꯑꯃ, ꯁꯦꯟꯇꯔ ꯑꯃ ꯑꯣꯟꯊꯣꯛꯄ ꯍꯥꯏꯕꯁꯦ, we can do it. Together we can do it. ꯑꯗꯨꯅꯤ ꯑꯩꯅ ꯉꯁꯤ ꯅꯍꯥꯁꯤꯡꯗ ꯌꯨꯠ ꯀꯟꯚꯦꯟꯁꯟ ꯑꯁꯤꯗ ꯊꯝꯖꯅꯤꯡꯉꯤꯕꯁꯦ꯫ ꯑꯔꯣꯏꯕꯗ, youth as guardians of democracy. ꯉꯁꯤꯗꯤ ꯗꯦꯃꯣꯀ꯭ꯔꯦꯁꯤ ꯍꯤꯡꯍꯟꯕ ꯍꯥꯏꯕꯁꯤ ꯑꯩꯈꯣꯏ ꯄꯨꯝꯅꯃꯛꯅ ꯗꯦꯃꯣꯀ꯭ꯔꯦꯁꯤ ꯊꯥꯖꯩ꯫ ꯑꯉꯝꯕ ꯁꯛꯇꯤ ꯄꯥꯏꯕꯅ ꯗꯦꯃꯣꯀ꯭ꯔꯦꯁꯤꯕꯨ ꯉꯥꯏꯍꯥꯛꯇꯪꯒꯤ ꯑꯈꯨꯕ ꯃꯤꯠꯌꯦꯡꯅ, ꯉꯥꯏꯍꯥꯛꯇꯪꯒꯤ ꯑꯄꯥꯝꯕ ꯋꯥꯈꯜ ꯑꯃꯒꯤ ꯕꯨꯜꯗꯣꯖ ꯇꯧꯕꯗꯨ ꯅꯠꯇꯦ꯫ That is not that. ꯃꯗꯨ ꯅꯠꯇꯦ ꯑꯩꯈꯣꯏꯅ ꯄꯥꯝꯃꯤꯕꯗꯤ꯫ ꯉꯁꯤꯒꯤ ꯗꯦꯃꯣꯀ꯭ꯔꯦꯁꯤ ꯑꯁꯦ ꯃꯤꯄꯨꯝ ꯈꯨꯗꯤꯡꯃꯛꯀꯤ ꯍꯛ ꯂꯩꯕ, ꯃꯤꯄꯨꯝ ꯈꯨꯗꯤꯡꯃꯛꯀꯤ ꯁꯛꯇꯤ ꯂꯩꯕ, ꯃꯤꯄꯨꯝ ꯈꯨꯗꯤꯡꯃꯛꯁꯦ ꯆꯞ ꯃꯥꯟꯅꯕ ꯋꯥꯈꯜꯂꯣꯟ ꯑꯃꯗ ꯃꯤꯄꯨꯝ ꯈꯨꯗꯤꯡꯃꯛꯇ ꯃꯁꯤ ꯗꯦꯃꯣꯀ꯭ꯔꯦꯁꯤꯒꯤ ꯋꯥꯍꯟꯊꯣꯛ ꯑꯗꯨ ꯂꯩꯍꯟꯕ ꯄꯥꯝꯃꯤ꯫ We don't want to undermine the democracy. Democracy ꯍꯥꯏꯕꯁꯤꯗꯤ ꯃꯤꯌꯥꯝꯒꯤ, ꯃꯤꯌꯥꯝꯅ ꯄꯨꯜꯂꯒ ꯁꯦꯝꯕꯅꯤ, ꯃꯤꯌꯥꯝ ꯈꯨꯗꯤꯡꯃꯛꯀꯤ ꯚꯣꯏꯁ ꯂꯩꯕꯅꯤ꯫ ꯃꯔꯝ ꯑꯁꯤꯅ ꯉꯁꯤꯗꯤ ꯅꯍꯥꯁꯤꯡꯅ ꯑꯆꯨꯝꯕꯗ ꯌꯨꯝꯐꯝ ꯑꯣꯏꯔꯒ, ꯑꯆꯨꯝꯕꯗ ꯄꯋꯥꯔ ꯑꯣꯏꯔꯀꯥꯟꯗ ꯑꯩꯈꯣꯏ ꯄꯨꯝꯅꯃꯛꯀꯤ ꯔꯥꯏꯠꯁ, ꯁꯤꯇꯤꯖꯦꯟ ꯈꯨꯗꯤꯡꯃꯛꯀꯤ ꯔꯥꯏꯠ ꯑꯁꯤ ꯗꯤꯐꯦꯟ ꯇꯧꯅꯅꯕꯒꯤꯗꯃꯛꯇ youth needs to be the guardians of democracy. ꯉꯁꯤ ꯅꯠꯇ꯭ꯔꯕꯗꯤ ꯃꯤꯑꯣꯏ ꯈꯔꯈꯛꯀꯤ ꯂꯨꯠ ꯇꯧꯅꯕ, ꯃꯤꯑꯣꯏ ꯈꯔꯒꯤ ꯊꯤꯀꯥ ꯇꯧꯅꯕ, ꯃꯤꯑꯣꯏ ꯈꯔꯈꯛꯀꯤ ꯑꯣꯏꯖꯕ ꯊꯤꯅꯅꯕ, ꯃꯥꯒꯤ ꯏꯃꯨꯡ ꯈꯔꯛꯇꯒꯤ ꯅꯦꯄꯣꯇꯤꯖꯝ, ꯑꯗꯨꯒꯤꯗꯃꯛꯇ ꯑꯩꯈꯣꯏ ꯗꯦꯃꯣꯀ꯭ꯔꯦꯁꯤ ꯆꯂꯥꯏꯕ ꯅꯠꯇꯦ꯫ This is for all of our youths. This is for all people of Manipur. ꯃꯁꯤ ꯃꯤꯌꯥꯝ ꯄꯨꯝꯅꯃꯛꯀꯤꯅꯤ ꯍꯥꯏꯕꯁꯤꯃꯁꯦ ꯈꯪꯕ ꯐꯩ, ꯑꯃꯁꯨꯡ ꯃꯁꯤ ꯊꯕꯛ ꯑꯣꯏꯅ ꯑꯣꯟꯊꯣꯛꯄ ꯐꯩ꯫ ꯑꯔꯣꯏꯕꯗꯗꯤ ꯑꯩꯅ ꯊꯝꯖꯅꯤꯡꯉꯤ, ꯉꯁꯤ ꯑꯍꯣꯡꯕ ꯑꯃ ꯄꯣꯔꯛꯄ, ꯅꯍꯥꯁꯤꯡꯅ ꯆꯦꯟꯖ ꯑꯃ ꯄꯣꯔꯛꯄ ꯍꯥꯏꯕꯁꯤ ꯇꯉꯥꯏꯐꯗꯕ ꯂꯩ꯫ ꯉꯁꯤ ꯑꯩꯈꯣꯏꯅ ꯄꯨꯊꯣꯛꯆꯔꯤꯕ visions, Youth Vision 2030, Empowering Manipur's Future, on the occasion of the Youth Convention, ꯉꯁꯤ ꯑꯩꯈꯣꯏꯅ ꯄꯨꯊꯣꯛꯆꯔꯤꯕꯁꯦ, ꯃꯁꯤꯗ ꯑꯩꯅ ꯄꯣꯏꯟꯠ ꯑꯃꯅꯤꯗꯪ ꯍꯥꯏꯂꯥꯏꯠ ꯇꯧꯖꯔꯒ, ꯃꯌꯥꯝ ꯉꯁꯥꯏ ꯑꯩꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ, ꯖꯦꯅꯔꯦꯜ ꯇꯥꯖꯤꯇꯦꯟꯅ ꯃꯥꯅ ꯂꯣꯏꯅ ꯕ꯭ꯔꯤꯐ ꯇꯧꯕꯤꯈ꯭ꯔꯦ꯫ ꯑꯗꯨꯅ ꯃꯁꯤ ꯄꯤꯁ ꯑꯦꯟ ꯁꯣꯁꯤꯌꯦꯜ ꯍꯥꯔꯃꯅꯤꯁꯦ ꯑꯩꯅꯁꯨ ꯍꯥꯏꯈꯤꯕꯗ ꯌꯥꯎꯖꯈ꯭ꯔꯦ꯫ ꯉꯁꯤ ꯑꯩꯈꯣꯏꯒꯤ IDPꯁꯤꯡ ꯑꯗꯨꯛꯀꯤ ꯃꯇꯤꯛ ꯋꯥꯅ ꯂꯩꯔꯤ꯫ ꯅꯍꯥ ꯃꯌꯥꯝ ꯑꯃ IDPꯁꯤꯡ, ꯗꯤꯁꯄ꯭ꯂꯦꯁ ꯄꯤꯄꯜꯁꯤꯡ ꯁꯨꯁꯥꯏꯠ ꯇꯧꯔꯒ ꯁꯤꯔꯤ꯫ ꯉꯁꯤ ꯑꯩꯈꯣꯏ ꯑꯁꯨꯛ ꯋꯥꯔꯕ ꯃꯇꯝꯁꯤꯗ ꯃꯤ ꯈꯨꯜ ꯑꯃꯕꯨ, ꯈꯨꯜ ꯑꯃꯗ ꯂꯩꯕ ꯅꯨꯄꯤ, ꯅꯨꯄꯥ, ꯑꯉꯥꯡ, ꯅꯍꯥ, ꯀꯝꯃꯨꯅꯤꯇꯤ ꯍꯣꯜ ꯑꯃꯗ, ꯔꯤꯂꯤꯐ ꯀꯦꯝ ꯑꯃꯗ ꯄꯨꯟꯅ ꯆꯍꯤ ꯊꯥ 29 ꯂꯩꯁꯤꯜꯂꯛꯄꯁꯤꯗꯕꯨ ꯁꯨꯁꯥꯏꯠ ꯀꯔꯤꯒꯤ ꯇꯧꯔꯣꯏ? ꯃꯁꯤ ꯀꯅꯥꯅ ꯊꯣꯛꯍꯟꯕꯅꯣ? ꯑꯩꯈꯣꯏ ꯄꯨꯝꯅꯃꯛꯅ ꯈꯪꯉꯤ꯫ ꯃꯔꯝ ꯑꯁꯤꯅ ꯁꯥꯟꯇꯤꯒꯤꯗꯃꯛꯇ, ꯁꯣꯁꯤꯌꯦꯜ ꯍꯥꯔꯃꯣꯅꯤꯒꯤꯗꯃꯛꯇ ꯑꯩꯈꯣꯏ ꯄꯨꯟꯅ ꯁꯥꯡꯒꯠꯂꯝꯕ ꯆꯪꯉꯤ꯫ ꯉꯁꯤ ꯔꯤꯂꯤꯐ ꯀꯦꯝꯗ ꯂꯩꯔꯤꯕꯁꯤꯡ ꯃꯈꯣꯏ ꯃꯤꯔꯥꯏꯗꯨꯅ ꯊꯝꯕ ꯌꯥꯔꯣꯏ꯫ ꯃꯁꯤꯒꯤꯗꯃꯛ ꯑꯩꯈꯣꯏꯅ ꯖꯁꯇꯤꯁꯀꯤꯗꯃꯛ ꯑꯩꯈꯣꯏ ꯄꯨꯟꯅ ꯅꯍꯥꯁꯤꯡꯅ ꯊꯕꯛ ꯇꯧꯕꯤꯅꯅꯕ ꯑꯩꯅ ꯑꯄꯤꯜ ꯇꯧꯖꯔꯤ꯫ ꯑꯔꯣꯏꯕꯗ ꯉꯁꯤ ꯌꯨꯠꯀꯤ ꯔꯣꯜ ꯑꯦꯟ the importance ꯑꯩꯈꯣꯏꯅ ꯈꯟꯅꯔꯤꯕ ꯃꯌꯥꯝꯁꯤꯡ ꯑꯁꯦ ꯁꯣꯏꯗꯅ 2030ꯁꯤꯗ ꯉꯁꯤ ꯄꯨꯊꯣꯛꯆꯔꯤꯕ ꯗꯣꯀꯨꯃꯦꯟꯁꯦ ꯗꯣꯀꯨꯃꯦꯟ ꯏꯆꯝ ꯆꯝꯕ ꯆꯦ ꯅꯠꯇꯦ꯫ It's with full of commitments. ꯁꯣꯏꯗꯅ ꯊꯕꯛ ꯇꯧꯕ ꯉꯝꯃꯅꯤ ꯍꯥꯏꯕꯒꯤ ꯊꯥꯖꯕꯅꯤ꯫ ꯃꯔꯝꯗꯤ ꯑꯩꯅ ꯑꯔꯣꯏꯕꯗ ꯋꯥꯍꯩ ꯑꯃꯈꯛ ꯊꯝꯖꯕꯅꯤ, "With work hard and unity in diversity, Manipur's own resources can build a prosperous future for every youth of Manipur." ꯉꯁꯤ ꯃꯁꯤꯗ ꯏꯝꯐꯦꯁꯤꯁ ꯄꯤꯔꯤꯕꯁꯦ, ꯃꯅꯤꯄꯨꯔꯁꯦ ꯔꯤꯁꯣꯔꯁ ꯂꯩꯇꯦ ꯍꯥꯏ, ꯄꯣꯂꯤꯇꯤꯁꯤꯌꯥꯟꯁꯤꯡꯗ ꯔꯤꯁꯣꯔꯁ ꯂꯩꯇꯦ ꯍꯥꯏ, ꯇꯣꯉꯥꯟ ꯇꯣꯉꯥꯟꯕ ꯁ꯭ꯀꯣꯂꯔꯁꯤꯡꯗ ꯔꯤꯁꯣꯔꯁ ꯂꯩꯇꯦ ꯍꯥꯏ꯫ ꯑꯣꯐ ꯀꯣꯔꯁ, ꯍꯧꯖꯤꯛ ꯑꯣꯏꯔꯤꯕ ꯐꯤꯕꯝꯁꯤꯗꯤ ꯂꯩꯇꯦꯕ꯫ ꯑꯗꯨꯕꯨ ꯂꯩ꯫ We have enough resources. ꯑꯩꯈꯣꯏ ꯔꯤꯁꯣꯔꯁ ꯂꯩ꯫ ꯃꯁꯤꯒꯤ ꯔꯤꯁꯣꯔꯁꯁꯦ ꯁꯣꯏꯗꯅ ꯀꯔꯤꯒꯨꯝꯕ ꯀꯪꯒ꯭ꯔꯦꯁ ꯄꯥꯔꯇꯤꯅ ꯁꯔꯀꯥꯔ ꯂꯥꯛꯄ, ꯃꯤꯌꯥꯝꯅ ꯊꯥꯖꯕ ꯄꯤꯕ ꯇꯥꯔꯕꯗꯤ, ꯂꯥꯛꯂꯕꯗꯤ ꯉꯁꯤ ꯌꯨꯝꯊꯣꯡ ꯈꯨꯗꯤꯡꯃꯛꯀꯤ ꯅꯍꯥꯁꯤꯡ ꯊꯕꯛ ꯄꯤꯕ ꯉꯝꯒꯅꯤ꯫ ꯃꯁꯤꯒꯤ ꯗꯤꯇꯦꯜ ꯑꯣꯏꯕ ꯃꯌꯥꯝꯁꯤꯡ ꯑꯩꯈꯣꯏ ꯈꯪꯍꯟꯖꯒꯅꯤ꯫ ꯆꯨꯝꯅ ꯃꯤꯌꯥꯝꯒꯤ ꯄꯨꯛꯅꯤꯡ ꯆꯤꯡꯁꯤꯟꯅꯅꯕ, ꯄꯨꯛꯅꯤꯡ ꯍꯨꯅꯅꯕ ꯉꯥꯏꯍꯥꯛꯇꯪꯒꯤ ꯗꯣꯀꯨꯃꯦꯟ ꯑꯃ ꯄꯨꯊꯣꯛꯄꯗꯤ ꯅꯠꯇꯦ꯫ Yes, we come to know that BJP fails a lot. Whatever they have promised to the people, they have failed. 2014ꯗ ꯆꯍꯤ ꯑꯃꯗ ꯅꯍꯥ ꯀꯔꯣꯔ 2 2 ꯆꯍꯤ ꯈꯨꯗꯤꯡꯒꯤ ꯊꯕꯛ ꯄꯤꯒꯅꯤ ꯍꯥꯏꯈꯤ꯫ ꯄ꯭ꯔꯥꯏꯝ ꯃꯤꯅꯤꯁꯇꯔ ꯃꯣꯗꯤꯅ ꯂꯥꯎꯊꯣꯛꯈꯤ꯫ ꯉꯁꯤꯐꯥꯎ ꯂꯩꯇ꯭ꯔꯦ, ꯐꯦꯜ ꯑꯣꯏꯔꯦ꯫ 2017ꯗ ꯃꯅꯤꯄꯨꯔꯗ ꯅꯍꯥ ꯈꯨꯗꯤꯡꯃꯛꯇꯒꯤ ꯆꯍꯤ ꯑꯃꯗ ꯂꯥꯈ 1.5, ꯂꯥꯈ 1.5 ꯆꯍꯤ ꯈꯨꯗꯤꯡꯒꯤ ꯊꯕꯛ ꯄꯤꯒꯅꯤ ꯍꯥꯏꯈꯤ꯫ ꯐꯦꯜ ꯑꯣꯏꯔꯦ꯫ ꯍꯧꯈꯤꯕ ꯁꯔꯀꯥꯔꯁꯤꯒꯤ ꯑꯦꯗꯚꯔꯇꯥꯏꯁ ꯇꯧꯔꯝꯕ ꯂꯣꯏꯅ ꯀꯦꯟꯁꯦꯜ ꯇꯧꯈ꯭ꯔꯦ꯫ ꯊꯕꯛ ꯂꯧꯕꯒꯤ ꯑꯁꯥ ꯂꯩꯇꯦ꯫ ꯑꯩ ꯉꯁꯥꯏ ꯄꯟꯖꯈ꯭ꯔꯦ꯫ Now the borrowing is more than 20,000 crore. The budget of a year is 35 to 36 or sometimes 37,000 crore. Say, for example, in average, if we say that it is 36,000 crore for a financial year, then 20,000 croreꯒꯤ ꯃꯊꯣꯏ ꯆꯠꯈ꯭ꯔꯒꯗꯤ ꯀꯌꯥꯅꯣ? ꯗꯤꯕꯂꯞꯃꯦꯟꯒꯤ ꯀꯌꯥ ꯂꯩꯍꯧꯔꯤ? This is a fact, ꯑꯁꯦꯡꯕꯅꯤ꯫ ꯃꯁꯤ ꯁꯥꯖꯤꯟꯅꯕ, ꯍꯥꯏꯖꯤꯟꯅꯕ, ꯕ꯭ꯂꯦꯝ ꯇꯧꯕ ꯅꯠꯇꯦ꯫ It's not a blaming game. It's a reality. ꯑꯗꯨꯅꯗꯤ ꯉꯁꯤ ꯗꯤꯕꯂꯞꯃꯦꯟ ꯇꯧꯔꯔꯣꯏ, ꯅꯍꯥꯁꯤꯡꯒꯤ ꯊꯕꯛ ꯄꯥꯏꯈꯠꯂꯔꯣꯏ, ꯂꯥꯏꯔꯤꯛ ꯇꯝꯕꯒꯤ ꯊꯕꯛ ꯄꯥꯏꯈꯠꯂꯔꯣꯏ, ꯁ꯭ꯀꯤꯜ ꯗꯤꯕꯂꯞꯃꯦꯟꯒꯤ ꯄꯥꯏꯈꯠꯂꯔꯣꯏ, ꯂꯥꯎꯔꯤꯕꯁꯤꯡꯁꯤꯗꯤ just false promise. It will realize day by day. ꯁꯨꯝ ꯅꯨꯡꯇꯤꯒꯤ ꯁꯨꯝ ꯃꯌꯦꯛ ꯁꯦꯡꯉꯛꯑꯒꯅꯤ꯫ ꯃꯔꯝ ꯑꯁꯤꯅ ꯉꯁꯤꯒꯤ ꯗꯣꯀꯨꯃꯦꯟ ꯑꯁꯦ, ꯃꯁꯤꯅ ꯁꯣꯏꯗꯅ ꯑꯩꯈꯣꯏ ꯉꯁꯤ ꯃꯅꯤꯄꯨꯔꯗ ꯑꯆꯧꯕ ꯑꯁꯥ ꯑꯃ ꯆꯍꯤ ꯈꯔꯒꯤ ꯃꯇꯨꯡꯁꯤꯗ ꯄꯤꯕ ꯉꯝꯒꯅꯤ꯫ ꯌꯨꯝꯊꯣꯡ ꯈꯨꯗꯤꯡꯃꯛꯀꯤ, ꯃꯅꯤꯄꯨꯔꯒꯤ ꯅꯍꯥ ꯈꯨꯗꯤꯡꯃꯛ ꯊꯕꯛ ꯄꯤꯕꯗ ꯂꯣꯏꯅ ꯆꯪꯈꯤꯕꯗꯒꯤ ꯃꯄꯥꯟꯗꯒꯤ ꯅꯍꯥꯕꯨ ꯀꯧꯁꯤꯟꯕ ꯌꯥꯕꯒꯤ ꯁ꯭ꯀꯣꯞ ꯃꯌꯥꯝ ꯑꯃ ꯂꯩ꯫ That much of resource we have. ꯑꯩꯈꯣꯏ ꯃꯗꯨꯒꯤ ꯔꯤꯁꯣꯔꯁ ꯂꯩ ꯍꯥꯏꯕꯁꯤ ꯀꯥꯎꯕꯤꯒꯅꯨ꯫ ꯑꯗꯨꯅ ꯃꯔꯝ ꯑꯣꯏꯔꯀꯥꯟꯗ ꯉꯁꯤꯗꯤ ꯍꯧꯖꯤꯛ ꯁꯔꯀꯥꯔꯅ ꯄꯤꯔꯤꯕꯁꯦ, ꯊꯕꯛ ꯇꯧꯔꯤꯕꯁꯦ, ꯂꯦꯇꯦꯁꯇ ꯂꯥꯈ 1ꯒ ꯁꯔꯀꯥꯔꯒꯤ ꯏꯝꯄ꯭ꯂꯣꯌꯤꯁꯤꯡꯁꯤ ꯂꯥꯈ 1ꯅꯤ꯫ ꯍꯣꯏ, ꯄ꯭ꯂꯁ ꯈꯔ ꯑꯗꯨꯝ, ꯍꯥꯏꯗꯤ ꯊꯕꯛ ꯈꯔ ꯍꯥꯞꯄꯛꯄ ꯈꯣꯠꯂꯛꯄ ꯈꯔ ꯂꯩꯔꯒꯁꯨ, but as of now, in the record, it is 1 lakh employees of the government. ꯒꯣꯔꯃꯦꯟꯒꯤ ꯂꯥꯈ 1ꯁꯦ, ꯁꯤꯅꯗꯤ ꯃꯤ ꯍꯤꯡꯕ ꯌꯥꯔꯣꯏ꯫ ꯉꯁꯤ ꯑꯩꯈꯣꯏꯅ ꯉꯁꯤ ꯈꯠꯅꯔꯤꯕꯁꯦ ꯄꯩꯁꯥ ꯂꯩꯇꯕꯒꯤꯅꯤ, ꯏꯀꯣꯅꯣꯃꯤ, ꯃꯤꯄꯨꯝ ꯈꯨꯗꯤꯡꯃꯛ ꯊꯕꯛ ꯐꯪꯗꯕꯒꯤ, ꯊꯕꯛ ꯂꯩꯇꯕꯒꯤꯅꯤ꯫ ꯉꯁꯤ, with the power of youth, ꯃꯁꯤꯒꯤ ꯃꯅꯤꯄꯨꯔꯒꯤ ꯅꯍꯥꯁꯤꯡꯒꯤ ꯄꯋꯥꯔꯁꯤꯡ ꯑꯁꯤꯅ ꯉꯁꯤ ꯁꯣꯏꯗꯅ ꯃꯤꯄꯨꯝ ꯅꯍꯥ ꯈꯨꯗꯤꯡꯃꯛꯀꯤ ꯊꯕꯛ ꯆꯟꯅꯐꯝ ꯂꯩꯒꯅꯤ꯫ That is why we have enough resources to provide jobs of every youth in Manipur. ꯃꯁꯤ ꯊꯥꯖꯕꯤꯌꯨ, ꯃꯗꯨꯒꯤ ꯃꯪꯂꯥꯟ ꯑꯗꯣ ꯃꯤꯌꯥꯝꯗ ꯁꯣꯏꯗꯅ ꯈꯪꯍꯜꯂꯛꯈꯤꯒꯅꯤ꯫ This is not only for the document, it is with a full commitment giving to you all.